ꯃꯥꯂꯦꯝꯗ ꯈ꯭ꯋꯥꯏꯗꯒꯤ ꯇꯦꯟꯅ ꯁꯣꯛꯅꯈꯤꯕ ꯂꯥꯟ ꯑꯁꯤ ꯃꯤꯅꯠ 38 ꯈꯛꯇ ꯆꯪꯈꯤ꯫ ꯃꯁꯤꯕꯨ ꯑꯩꯈꯣꯏꯅ ꯑꯦꯡꯒ꯭ꯂꯣ ꯖꯟꯖꯤꯕꯥꯔ ꯋꯥꯔ ꯍꯥꯏꯔꯒꯁꯨ ꯈꯪꯅꯩ꯫ ꯃꯁꯤ 1819ꯗ ꯊꯣꯛꯈꯤꯕꯅꯤ꯫ ꯖꯟꯖꯤꯕꯥꯔ ꯍꯥꯏꯔꯤꯕ ꯃꯐꯝ ꯑꯁꯤ ꯇꯥꯟꯖꯥꯅꯤꯌꯥꯒꯤ ꯃꯅꯥꯛꯇ ꯂꯩꯕ ꯑꯥꯏꯂꯦꯟ ꯑꯃꯅꯤ꯫ ꯃꯁꯤ ꯃꯇꯝ ꯑꯃꯗ ꯕ꯭ꯔꯤꯇꯤꯁꯀꯤ ꯃꯈꯥꯗ ꯂꯩꯔꯝꯃꯤ, ꯍꯧꯖꯤꯛꯇꯤ ꯇꯥꯟꯖꯥꯅꯤꯌꯥꯒꯤ ꯁꯔꯨꯛ ꯑꯃ ꯑꯣꯏꯈ꯭ꯔꯦ꯫ ꯕ꯭ꯔꯤꯇꯤꯁꯅ ꯃꯐꯝ ꯑꯁꯤꯗ ꯃꯈꯣꯏꯅ ꯌꯥꯕ ꯄꯄꯦꯠ ꯁꯨꯜꯇꯥꯟ ꯍꯃꯤꯗ ꯕꯤꯟ ꯀꯧꯕ ꯑꯃ ꯊꯝꯃꯝꯃꯤ꯫ ꯍꯃꯤꯗ ꯕꯤꯟꯅ 1896ꯇ ꯁꯤꯈ꯭ꯔꯕ ꯃꯇꯨꯡꯗ ꯃꯍꯥꯛꯀꯤ ꯃꯅꯥꯎꯅꯨꯄꯥ ꯈꯥꯂꯤꯗ ꯕꯤꯟꯅ ꯃꯐꯝ ꯑꯁꯤ ꯂꯧꯁꯤꯜꯂꯒ ꯃꯍꯥꯛꯀꯤ ꯄꯦꯂꯦꯁ ꯑꯣꯏꯊꯣꯛꯈꯤ꯫ ꯃꯁꯤ ꯕ꯭ꯔꯤꯇꯤꯁꯁꯤꯡꯅ ꯌꯥꯅꯤꯡꯂꯝꯗꯦ꯫ ꯕ꯭ꯔꯤꯇꯤꯁꯅ ꯈꯥꯂꯤꯗ ꯕꯤꯟꯗ ꯑꯣꯔꯗꯔ ꯇꯧꯔꯝꯃꯤ, ꯅꯨꯃꯤꯠ 9ꯅꯤꯒꯤ ꯃꯅꯨꯡꯗ ꯃꯐꯝ ꯑꯁꯤ ꯊꯥꯗꯣꯛꯈꯤꯗꯕꯅꯤ ꯍꯥꯏꯅ꯫ ꯑꯗꯨꯕꯨ ꯈꯥꯂꯤꯗ ꯕꯤꯟꯅ ꯌꯥꯔꯝꯗꯦ꯫ ꯕ꯭ꯔꯤꯇꯤꯁꯁꯤꯡꯅ ꯈꯥꯂꯤꯗ ꯕꯤꯟꯗ ꯂꯥꯟꯗꯥꯔꯝꯃꯤ ꯑꯥꯒꯁ 26, 1896ꯇ꯫ ꯑꯌꯨꯛꯀꯤ ꯄꯨꯡ 8 ꯇꯥꯕ ꯃꯇꯝꯗ ꯈꯥꯂꯤꯗ ꯕꯤꯟꯅ ꯂꯥꯎꯊꯣꯛꯂꯝꯃꯤ, "ꯑꯩꯈꯣꯏ ꯃꯐꯝ ꯑꯁꯤ ꯆꯠꯂꯣꯏ" ꯍꯥꯏꯗꯅ꯫ ꯃꯗꯨꯗꯒꯤꯗꯤ ꯄꯨꯡ 9 ꯇꯥꯕꯗ ꯕ꯭ꯔꯤꯇꯤꯁ ꯑꯦꯝꯄꯥꯌꯔꯒꯤ ꯌꯥꯝꯂꯕ ꯖꯍꯥꯖꯁꯤꯡꯅ ꯊꯧꯖꯤꯜꯂꯛꯂꯒ ꯃꯍꯥꯛꯀꯤ ꯃꯍꯜ ꯑꯗꯨ ꯑꯦꯇꯦꯛ ꯇꯧꯔꯝꯃꯤ꯫ ꯃꯍꯥꯛꯀꯤ ꯃꯍꯜ ꯑꯗꯨ ꯋꯨꯗꯟꯅ ꯁꯥꯕꯅꯤꯅ ꯃꯤꯅꯠ 2 ꯐꯥꯕ ꯃꯇꯝꯗ ꯄꯨꯡꯇꯣꯏ ꯇꯣꯏꯔꯝꯃꯤ꯫ ꯃꯗꯨꯗꯒꯤꯗꯤ ꯈꯥꯂꯤꯗ ꯕꯤꯟꯅ ꯃꯅꯤꯡꯊꯣꯡ ꯐꯥꯎꯔꯒ ꯃꯍꯥꯛꯇꯤ ꯍꯤꯡꯅꯕ ꯆꯦꯟꯈ꯭ꯔꯦ꯫ ꯃꯐꯝ ꯑꯁꯤꯗ ꯃꯍꯥꯛꯀꯤ ꯁꯥꯔꯚꯦꯟ ꯑꯃꯁꯨꯡ ꯃꯍꯥꯛꯀꯤ ꯂꯥꯟꯃꯤꯁꯤꯡ ꯅꯠꯇꯅ ꯂꯩꯍꯧꯗ꯭ꯔꯦ꯫ ꯁꯨꯜꯇꯥꯟꯒꯤ ꯐ꯭ꯂꯦꯒ ꯆꯤꯡꯊꯈ꯭ꯔꯕ ꯃꯇꯨꯡꯗ ꯃꯐꯝ ꯑꯁꯤ ꯕ꯭ꯔꯤꯇꯤꯁꯅ ꯂꯧꯁꯤꯟꯈꯤ꯫ ꯃꯁꯤꯕꯨ ꯑꯩꯈꯣꯏꯅ ꯄ꯭ꯔꯤꯊꯤꯕꯤꯒꯤ ꯏꯇꯤꯍꯥꯁꯇ ꯈ꯭ꯋꯥꯏꯗꯒꯤ ꯇꯦꯟꯕ ꯁꯣꯔꯇꯦꯁ ꯋꯥꯔ ꯍꯥꯏꯔꯒꯁꯨ ꯈꯪꯅꯩ꯫